ꯀꯪꯒ꯭ꯔꯦꯁꯀꯤ ꯑꯩꯈꯣꯏꯒꯤ ꯂꯣꯛꯗꯥꯎꯟꯒꯤ ꯆꯍꯤ 2 ꯅꯨꯄꯤ ꯑꯉꯥꯡ ꯃꯄꯥꯜ ꯑꯃꯠꯇ ꯊꯣꯛꯅꯗꯕ, ꯇꯤꯚꯤ ꯃꯃꯥꯡꯗ ꯏꯊꯟꯗ ꯑꯗꯨꯝ ꯇꯤꯚꯤ ꯊꯥꯔꯒ ꯂꯩꯖꯕ꯫ ꯆꯦꯡ ꯂꯥꯛꯑꯦ, ꯆꯦꯡ ꯂꯥꯛꯑꯦ, ꯍꯋꯥꯏ ꯀꯔꯤ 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 ꯂꯥꯛꯑꯦꯗ꯭ꯔꯥ ꯂꯥꯎꯔꯦ꯫ ꯆꯦꯡꯗꯤ ꯊꯨꯡꯉꯤ, ꯊꯨꯝꯁꯨ ꯄꯤꯗꯦ, ꯑꯆꯥꯊꯥꯎꯁꯨ ꯄꯤꯗꯦ, ꯃꯣꯔꯣꯛꯁꯨ ꯄꯤꯗꯦ, ꯑꯗꯒꯤ ꯀꯔꯤꯝꯇ ꯄꯤꯗꯦ꯫ ꯑꯩꯅ ꯑꯩꯈꯣꯏꯒꯤ ꯃꯦꯝꯕꯔꯗ ꯐꯣꯟ ꯇꯧꯁꯤꯜꯂꯦ, "ꯏꯕꯨꯡꯉꯣ, ꯏꯆꯦꯗꯤ ꯊꯥꯎ ꯍꯩ ꯀꯔꯤꯝꯐꯥꯎ ꯄꯤꯕꯤꯗꯦ, ꯆꯨꯝꯅ ꯈꯛꯀꯤ ꯆꯦꯡ ꯈꯛꯇ ꯄꯤ꯫" ꯑꯗꯣ ꯍꯥꯏꯔꯨꯕꯗ, "ꯏꯃꯥ ꯏꯟꯗꯣꯟꯗꯤ ꯃꯣꯗꯤꯅ ꯄꯤꯕ ꯆꯦꯡꯗ ꯆꯥꯒꯗꯧꯅꯤ꯫ ꯑꯣ, ꯁꯨꯒꯨꯅꯨꯒꯤ ꯀꯩꯅꯣꯅ, MLAꯅ ꯏꯃꯥꯒꯤ ꯊꯥꯎ ꯍꯩ ꯁꯔꯨꯛꯇꯤ ꯊꯨꯡꯗꯦ, ꯑꯗꯨꯅ ꯊꯨꯡꯗꯕꯅꯤ" ꯍꯥꯏꯗ꯭ꯔꯕ, ꯀꯔꯤꯝꯇ ꯊꯨꯡꯗ꯭ꯔꯤꯕ꯫ ꯆꯥꯕ ꯀꯔꯤꯝꯇ ꯐꯪꯖꯗ꯭ꯔꯤꯕ꯫ ꯍꯧꯖꯤꯛꯀꯤꯗꯨ ꯚꯥꯞ ꯇꯥꯏꯀꯣ ꯏꯃꯥ ꯍꯥꯏꯗꯣ? ꯃꯣꯗꯤꯅ ꯄꯤꯔꯛꯄ ꯆꯦꯡꯗꯒꯤ ꯍꯦꯟꯅ ꯑꯩꯈꯣꯏ ꯐꯪꯗꯦ, ꯃꯣꯏ ꯊꯨꯝ ꯊꯥꯎ ꯍꯥꯞꯄꯤꯔꯛꯇꯦ ꯅꯣꯏ MLAꯗꯨꯅ ꯍꯥꯏꯕꯅꯦꯕ ꯏꯃꯥ ꯍꯥꯏꯗꯣ꯫ ꯍꯥ?